Hello mayam, ngasiꯒꯤ ꯕ꯭ꯂꯣꯒꯁꯤꯗꯤ ꯅꯨꯡꯉꯥꯏꯕꯁꯨ ꯌꯥꯎꯔꯛꯑꯅꯤ ꯅꯨꯡꯉꯥꯏꯇꯕꯁꯨ ꯌꯥꯎꯔꯛꯑꯅꯦꯕꯀꯣ. ꯑꯗꯣ ꯅꯨꯡꯉꯥꯏꯇꯕꯁꯦ ꯑꯣꯏꯅ ꯍꯥꯏꯔꯒꯦ ꯑꯩꯈꯣꯏ ꯀꯥꯒꯤ ꯑꯣꯇꯤ ꯇꯧꯕꯒꯤ ꯚꯤꯗꯤꯑꯣ ꯈꯔ ꯃꯇꯦꯛ ꯑꯩꯅ ꯈꯔ ꯅꯝꯖꯜꯍꯧꯕꯗꯣ ꯑꯗꯨꯗꯣ ꯍꯥꯞꯄꯛꯀꯦꯕꯀꯣ. ꯑꯗꯣ ꯁꯤꯒꯤ ꯐꯤꯁꯤꯅ ꯑꯩ ꯉꯍꯥꯟꯃꯨꯛ ꯚꯤꯗꯤꯑꯣꯗ ꯐꯤ ꯐꯨꯜꯋꯥꯛ ꯑꯃ ꯁꯥꯕ ꯍꯧꯔꯦ ꯇꯧꯕꯗꯣ ꯑꯗꯨꯒꯤ ꯐꯤꯗꯨꯅꯦ. ꯑꯗꯨ ꯀꯛꯑꯦꯕꯀꯣ ꯃꯃꯥꯡ ꯊꯥꯒꯤ ꯗꯦꯠ 24ꯗ. ꯑꯗꯣ ꯑꯩꯁꯦ ꯚꯤꯗꯤꯑꯣꯁꯦ ꯏꯗꯤꯠ ꯇꯧꯕꯁꯦ ꯁꯨꯝ ꯇꯟꯗꯅ ꯚꯤꯗꯤꯑꯣꯁꯦ ꯁꯦꯝꯗꯗꯅ ꯂꯩꯔꯦ. ꯉꯁꯤꯗꯤ ꯁꯦꯝꯃꯕꯅꯦꯕꯀꯣ. ꯑꯗꯣ ꯃꯌꯥꯝ ꯄꯨꯟꯅ ꯁꯨꯝ ꯌꯦꯡꯁꯦ ꯀꯃꯥꯏ ꯇꯧꯒꯦꯗꯣ. ꯑꯗꯨꯃꯥꯏꯅ ꯏꯟꯕꯗꯨꯗꯤ ꯀꯩꯅꯣ ꯗꯝꯃꯤꯗ ꯏꯟꯖꯜꯂꯒ ꯂꯩꯕ ꯋꯥꯎ ꯐꯗꯤ ꯐꯖꯔꯦꯍꯦ. ꯁꯨꯃꯥꯏꯅ ꯅꯈꯨꯠꯇ ꯊꯝꯃꯣ, ꯁꯨꯃꯥꯏꯅ ꯑꯃ ꯊꯝꯕꯗꯣ ꯑꯗꯨꯃꯥꯏꯅ ꯐꯅꯦꯛ ꯈꯨꯁꯦꯠꯀꯗꯤ ꯍꯧꯖꯤꯛꯅ ꯑꯃꯨꯛ ꯑꯩꯉꯣꯟꯗ ꯑꯃꯨꯛ ꯏꯜꯂꯒ ꯑꯃꯨꯛ ꯌꯦꯡꯖꯜꯂꯦꯕꯀꯣ. ꯍꯧꯖꯤꯛ ꯐꯤ ꯊꯤꯜꯂꯨꯔꯒꯦ ꯇꯧꯕꯅꯦ. ꯃꯃꯥꯏꯕꯅꯤ ꯂꯣꯏꯁꯟꯕꯗꯤ ꯂꯣꯏꯔꯦ. ꯑꯗꯨ ꯁꯤꯗ ꯂꯩꯔꯦ ꯐꯤꯁꯦ. ꯐꯗꯤ ꯐꯖꯔꯕꯅꯤꯀꯣ. ꯃꯆꯨꯒꯁꯦ ꯅꯧ ꯂꯥꯎꯔꯕꯅꯤ. ꯑꯩ ꯐꯥꯎꯗ ꯄꯥꯝꯃꯦ. ꯑꯩꯒꯤ ꯑꯗꯨꯝ ꯑꯣꯏꯅꯤꯡꯉꯦ. ꯑꯩꯈꯣꯏꯁꯦ ꯅꯦꯅꯦꯒꯤ ꯃꯌꯨꯝ ꯌꯧꯔꯦꯕꯀꯣ. ꯑꯩꯈꯣꯏꯒꯤ ꯐꯤ ꯊꯤꯟꯕ ꯆꯠꯄꯗꯣ ꯑꯗꯨꯏ ꯃꯌꯨꯝ ꯌꯧꯔꯦ. ꯑꯗꯨꯒ ꯐꯤꯁꯦ ꯃꯤꯅ ꯌꯦꯡꯕ ꯂꯥꯛꯄꯒꯤ ꯅꯦꯅꯦꯅ ꯇꯤꯡꯊꯣꯛꯄꯅꯦꯕꯀꯣ ꯃꯊꯪ. ꯑꯗꯣ ꯁꯨꯝ ꯌꯦꯡꯁꯦ ꯐꯤꯁꯦ ꯐꯖꯕ ꯌꯥꯎꯋꯦ. ꯑꯗꯒꯤ ꯑꯩꯅ ꯍꯥꯟꯅ ꯁꯥꯈꯤꯕ ꯆꯤꯡꯗꯨꯁꯨꯀꯣ ꯅꯦꯅꯦꯅ ꯌꯣꯟꯗꯕꯤꯗ ꯊꯝꯖꯤꯜꯂꯤꯕꯀꯣ. ꯍꯧꯖꯤꯛꯁꯦ ꯐꯤ ꯍꯣꯡꯕ ꯃꯇꯝꯗꯣ ꯈꯤꯇꯪ ꯑꯣꯏꯔꯤꯕꯒꯤꯀꯣ ꯄꯤꯛ ꯁꯤꯖꯟ ꯂꯩꯗꯅ ꯑꯗꯨꯗ ꯌꯣꯟꯅꯕ ꯃꯥꯁꯦ ꯐꯤꯁꯦ ꯇꯨꯡꯈꯠꯂꯤꯕ. ꯑꯗꯨꯗꯨꯅ ꯑꯩ ꯍꯧꯖꯤꯛ ꯁꯥꯔꯛꯄ ꯐꯤꯗꯨꯅꯦꯕꯀꯣ ꯁꯤꯁꯤꯅ. ꯑꯗꯨꯒ ꯁꯤꯅ ꯍꯥꯟꯅꯒꯤꯅꯦ. ꯑꯗꯣ ꯃꯊꯪ ꯁꯨꯝ ꯎꯠꯂꯛꯀꯦ ꯌꯦꯡꯁꯦꯕꯀꯣ ꯐꯤꯁꯦ. ꯑꯗꯨꯒ ꯌꯦꯜꯂꯣ ꯀꯂꯔꯒ ꯂꯩꯁꯦ ꯁꯤꯗꯤ ꯑꯩꯅ ꯍꯥꯟꯅ ꯁꯥꯈꯤꯕꯗꯨꯅꯦꯕꯀꯣ. ꯅꯦꯅꯦꯅ ꯑꯅꯧꯕꯈꯩꯁꯦ ꯂꯣꯏꯅꯃꯛ ꯇꯨꯡꯈꯠꯂꯒ ꯊꯝꯃꯤꯕ ꯃꯥꯅ ꯃꯇꯥꯡ ꯆꯥꯔꯀꯥꯟꯗ ꯌꯣꯟꯅꯕꯅ ꯊꯝꯖꯜꯂꯤ. ꯀꯥꯞꯄ ꯀꯥꯟꯗꯗꯤ ꯈꯤꯇꯪ ꯀꯩꯅꯣ ꯇꯧꯔ ꯐꯖꯩꯗꯅ. ꯃꯄꯥꯟꯂꯣꯝ ꯅꯠꯇꯦꯅ ꯀꯥꯞꯄꯗꯤ. ꯅꯨꯄꯥ ꯀꯅꯥ ꯆꯥꯛ ꯊꯣꯡꯅꯒꯦ ꯀꯥꯏꯁꯨ ꯍꯥꯏꯔꯤ. ꯁꯤꯒꯤ ꯐꯤ ꯑꯉꯧꯕꯁꯦ ꯁꯤꯁꯨ ꯑꯩꯅ ꯀꯛꯈꯤꯕꯅꯦꯕꯀꯣ. ꯌꯦꯜꯂꯣꯁꯦ ꯅꯦꯅꯦꯅ ꯄꯤꯔꯛꯄꯁꯦ ꯑꯌꯥꯝꯕꯅ ꯌꯦꯜꯂꯣꯗ ꯁꯥꯔꯛꯑꯣꯅ ꯑꯣꯏꯅ ꯍꯥꯏꯔꯛꯑꯦꯕꯀꯣ. ꯍꯥꯏꯗꯤ ꯂꯩꯒꯨꯝꯕ ꯍꯛꯄꯁꯦ ꯌꯦꯜꯂꯣꯒ ꯄꯤꯡꯀꯒꯨꯝꯕꯁꯦ ꯌꯥꯝ ꯄꯤꯒꯜꯂꯦ. ꯑꯗꯨꯒ ꯁꯤꯒꯤꯁꯤꯅ ꯀꯩꯅꯣꯒꯤꯗ ꯍꯧꯖꯤꯛ ꯀꯛꯏꯕ ꯐꯤꯁꯦ ꯁꯤꯒꯤ ꯃꯃꯥꯡꯗ ꯀꯛꯈꯤꯕ ꯐꯤꯗꯨꯅꯦꯕꯀꯣ. ꯅꯦꯅꯦꯒꯤꯁꯦ ꯍꯧꯖꯤꯛꯁꯦ ꯑꯣꯐ ꯁꯤꯖꯟ ꯑꯣꯏꯔꯤꯕꯅꯤꯅ ꯈꯔ ꯄꯤꯛ ꯁꯤꯖꯟ ꯑꯣꯏꯔꯀꯥꯟꯗ ꯌꯣꯟꯅꯕꯅ ꯐꯤꯁꯦ ꯇꯨꯡꯈꯠꯂꯒ ꯂꯣꯏ ꯊꯝꯃꯦꯕꯀꯣ. ꯑꯗꯨꯗꯨꯅ ꯃꯥꯏꯁꯦ ꯐꯤꯁꯦ ꯑꯉꯧꯕꯁꯦ ꯂꯣꯏꯅꯃꯛ ꯍꯥꯏꯗꯤ ꯊꯝꯖꯟꯕꯗꯣ ꯂꯧꯁꯜꯂꯒ ꯑꯗꯨꯗꯣ ꯇꯧꯋꯦ. ꯐꯤꯁꯤꯡꯁꯦ ꯑꯣꯛꯇꯣꯕꯔ ꯅꯣꯕꯦꯝꯕꯔ ꯁ꯭ꯋꯥꯏꯗꯩꯗꯤ ꯌꯣꯟꯕ ꯅꯨꯡꯉꯥꯏꯔꯅꯤ ꯍꯥꯏꯕꯗꯤ ꯑꯗꯨꯗ ꯂꯨꯍꯣꯡꯕ ꯈꯣꯠꯄ ꯆꯥꯛꯀꯧꯕ ꯀꯔꯤ ꯀꯔꯥꯒꯤ ꯐꯤꯁꯦ ꯂꯩꯅꯕ ꯍꯧꯅꯔꯛꯑꯅꯤꯕ. ꯑꯗꯨꯗꯨꯅ ꯅꯦꯅꯦꯁꯦ ꯐꯤꯁꯦ ꯊꯝꯖꯜꯂꯤꯅꯦꯕ ꯑꯗꯨ ꯃꯇꯝꯗꯨꯗ ꯌꯣꯟꯅꯕ. ꯑꯗꯣ ꯁꯤꯁꯤꯗꯤ ꯍꯥꯟꯅ ꯃꯤꯅ ꯀꯛꯑꯝꯕꯒꯤ ꯂꯩꯔꯝꯕ ꯉꯥꯛꯇꯅꯦꯕꯀꯣ. ꯑꯗꯣ ꯑꯁꯤꯗ ꯃꯤ ꯑꯃ ꯌꯦꯡꯕ ꯂꯥꯛꯄꯁꯦ ꯁꯤꯒꯤ ꯃꯥꯒꯤ ꯌꯦꯡꯒꯦꯅ ꯂꯣꯏ ꯇꯤꯡꯊꯣꯛꯑꯒ ꯌꯦꯡꯉꯤꯅꯦꯕꯀꯣ. ꯃꯣꯏ ꯑꯣꯐꯤꯁꯀꯤ ꯃꯤꯅ ꯂꯧꯒꯦ ꯍꯥꯏꯕꯒꯤ ꯇꯤꯡꯊꯣꯛꯑꯒ ꯂꯣꯏ ꯌꯦꯡꯕꯗꯣ ꯑꯗꯨꯗꯣ ꯇꯧꯔꯤꯅꯦ. ꯑꯗꯨꯒ ꯑꯄꯥꯝꯕ ꯈꯜꯂꯨꯗꯣꯏꯅꯦꯕ. ꯃꯥꯏꯁꯦ ꯐꯣꯇꯣꯗꯣ ꯅꯝꯃ ꯄꯨꯈ꯭ꯔꯒ ꯑꯥꯗ ꯈꯜꯍꯜꯂꯛꯇꯣꯏꯅꯦꯕ. ꯑꯗꯨꯒꯤ ꯇꯤꯡꯊꯣꯛꯏꯅꯦ ꯐꯤꯁꯤꯡꯁꯦ. ꯐꯗꯤ ꯂꯣꯏ ꯐꯖꯕꯅꯦ. ꯑꯍꯟꯅ ꯏꯟꯕ ꯌꯥꯕꯁꯨ ꯌꯥꯎꯔꯦ. ꯑꯗꯒꯤꯗꯤ ꯃꯧ ꯅꯍꯥꯒꯨꯝꯕ ꯑꯗꯒꯤꯗꯤ ꯀꯩꯅꯥ ꯑꯣꯏꯒꯗꯕ. ꯉꯁꯤꯁꯦ ꯇꯤꯆꯔ ꯗꯦꯅꯤ ꯀꯥꯏꯅꯀꯣ ꯑꯩꯅ ꯇꯨꯏꯁꯟ ꯇꯧꯕꯤꯕ ꯑꯉꯥꯡꯈꯩꯗꯨꯅ ꯆꯧꯒꯁꯦ ꯃꯌꯥꯝ ꯂꯩꯔ ꯄꯨ ꯂꯥꯛꯑꯦꯕꯀꯣ. ꯑꯗꯣ ꯁꯤꯗ ꯂꯣꯏꯅ ꯁꯦꯝꯕꯗꯤ ꯂꯣꯏꯔꯦ. ꯍꯧꯕꯗꯤ ꯑꯩꯅ ꯍꯧꯕꯤꯔꯅꯤ. ꯃꯣꯏꯈꯩꯗꯣ ꯑꯉꯥꯡ ꯂꯣꯏ ꯑꯣꯏꯔꯤꯅꯤꯅꯀꯣ ꯈꯔ ꯆꯥꯎꯕꯗꯤ ꯌꯥꯎꯋꯦ. ꯑꯗꯨ ꯑꯣꯏꯔꯁꯨ ꯑꯩꯅ ꯑꯗꯨꯝ ꯍꯧꯕꯤꯔꯅꯤꯕꯀꯣ. ꯑꯗꯨꯒ ꯄꯨꯟꯅ ꯆꯥꯃꯤꯟꯅꯔꯅꯤ. ꯑꯗꯨꯒ ꯁꯤꯗꯅ ꯆꯉꯥꯡ ꯑꯃ ꯂꯣꯜꯂꯦ. ꯁꯤꯗ ꯍꯥꯞꯄꯤ ꯃꯅꯥꯁꯤꯅ ꯍꯩꯇ꯭ꯔꯥꯡ ꯃꯅꯥꯅꯦꯕꯀꯣ. ꯑꯗꯨꯒ
ꯑꯩꯅ ꯆꯠꯅꯤ ꯑꯃꯁꯨ ꯁꯦꯝꯕꯤꯔꯦ ꯆꯧꯒ ꯆꯥꯅꯕꯅ ꯀꯩꯀꯩ ꯇꯧ ꯂꯣꯏꯔꯛꯄꯗ ꯃꯩꯁꯨ ꯃꯨꯠꯊꯣꯛꯈ꯭ꯔꯦ ꯑꯗꯣ ꯑꯩꯈꯣꯏ ꯐꯣꯟꯒꯤ ꯐ꯭ꯂꯥꯁ ꯂꯥꯏꯠ ꯊꯥꯜꯂꯒ ꯆꯥꯕ ꯍꯧꯔꯛꯑꯒꯦ ꯑꯩꯈꯣꯏ ꯇꯣꯝꯕꯤꯒꯤ ꯆꯥꯛꯈꯨꯝ ꯌꯦꯡꯁꯤ ꯇꯣꯝꯕꯤ ꯃꯊꯪꯗꯅ ꯁꯕꯥꯆꯣꯟ ꯕꯣꯏꯀꯥ ꯃꯊꯪꯗ ꯅꯩꯕ ꯇꯧꯔꯣ ꯅꯩꯕ ꯇꯣꯝꯕ ꯅꯪꯒꯤ ꯃꯊꯪꯗꯅ ꯇꯣꯝꯕ ꯑꯉꯥꯡ ꯅꯪ ꯇꯧꯔꯣ ꯑꯉꯥꯡ ꯇꯧꯔꯣ ꯍꯩ ꯇꯧꯔꯤꯁꯦ cheers thank you greenny thank you rivalga kiye tu nate ya nokninga hawa moise khangra ngasai ga ne khangra moise sau leira pore ba sau leira pore ba oga moina kai haida ai mana kala aga kay ba che thai bi pen do phangdre ngasi di che thai bi pen bi ge tong ne po pen do amta phangdre ga as lapthokhradi but ne mali je mai mut pasida thabaton ga di but ka male naksalo se ngau hange यादरे नोगी दरमा दो यादरे नंग दरमा दे नुक याम हारे लो अजिया ला पत जे इसे बन पके कुजर के खुदिने तरा कइना तरा करी साने ने ने नुसी पामी कोई हर तन जन पा एंड कंजबिलिटी जॉइन टू फन अस ऑफिसर या The wind hums songs at the break of day, whispering pines, secrets untold, carrying tales only the forest holds. Moonlight spills through the velvet dark, etching patterns, leaving its mark. The roots stretch deep, the earth's gentle sigh, a lullaby sung to the open sky. Oh, whispering pines, sing me your tune, caught in the rhythm of the stars. ngale angang je Teach me the language of kasi jaw maya liga amatang haulaga that linger on sem hai he dengo se ibungo hey ibungo saro saro phone ubusdani mate je saro se ông có sao tôi sẽ rivers whisper tang tang tin tang tang ꯑꯗꯨ ꯎꯕꯗꯨꯗꯅꯦ ꯂꯧꯒꯗꯕꯅꯤ ꯅꯥꯗ sao sẽ tin tang tang sao sẽ tin tang tang trees that à tôi có bông kìa bạn sẽ mày he nhớ ơi mà xâm gì cái mày he ꯇꯥꯛꯄꯤꯗ꯭ꯔꯦꯅꯦꯀꯣ ꯉꯁꯤꯅ ꯑꯃꯨꯛ ꯑꯩꯈꯣꯏ ꯀꯥꯡꯒꯤ ꯑꯣꯇꯤ ꯇꯧꯕꯒꯤ ꯅꯨꯃꯤꯠ ꯇꯥꯏꯕꯀꯣ ꯑꯗꯨꯗꯨꯅ ꯕꯕꯤꯅꯥ ꯍꯣꯁꯄꯤꯇꯥꯜ ꯑꯩꯈꯣꯏ ꯃꯅꯥꯛꯀꯤꯗ ꯇꯧꯗꯣꯏꯅꯦ ꯑꯗꯨꯅ ꯄꯄꯥ ꯏꯕꯥꯅꯤꯁꯦ ꯑꯌꯨꯛ ꯉꯟꯇꯥ ꯆꯠꯂꯦ ꯍꯧꯖꯤꯛꯁꯦ 9 ꯇꯥꯔꯦꯕꯀꯣ ꯑꯗꯨꯒ ꯑꯩꯈꯣꯏ ꯀꯥꯒꯤ ꯇꯧꯗꯣꯏꯁꯤꯅ ꯄꯨꯡ 10ꯗꯅꯦꯕ ꯑꯩꯈꯣꯏ ꯀꯥꯗꯤ ꯉꯔꯥꯡꯗꯒꯤ ꯂꯩꯈ꯭ꯔꯦꯕꯀꯣ ꯑꯩꯈꯣꯏ ꯀꯥ ꯑꯇꯣꯝꯕꯒ ꯂꯩꯁꯤꯅ 5th ꯐ꯭ꯂꯣꯔꯅꯤ ꯑꯗꯣ ꯑꯩꯈꯣꯏꯁꯦ ꯂꯤꯞ ꯉꯥꯏꯕ ꯇꯟꯕꯒꯤꯀꯣ ꯁꯨꯝ ꯀꯥꯔꯛꯑꯦ ꯑꯗꯣ ꯂꯤꯞꯄꯨꯗꯤ 3 ꯊꯝꯃꯦꯕꯀꯣ ꯄꯦꯁꯦꯟꯒꯤ ꯑꯃ ꯑꯇꯩꯅ ꯀꯥꯊꯣꯛ ꯀꯥꯁꯤꯟꯒꯤ ꯑꯗꯣ ꯌꯧꯔꯦ ꯑꯩꯈꯣꯏ ꯀꯥꯒꯤ ꯀꯥꯁꯦ ꯑꯍꯥꯟꯕ 501ꯗ ꯑꯣꯏꯕꯀꯣ
ꯑꯗꯨꯗꯨꯅ ꯃꯥꯏ ꯀꯥꯗ ꯆꯪꯉꯛꯑꯦ ꯑꯩꯈꯣꯏ ꯀꯥꯁꯦ ꯍꯤꯞꯄꯒ ꯂꯩꯔꯦ ꯃꯥꯁꯦ ꯍꯤꯗꯥꯛ ꯀꯥꯞꯄ ꯍꯧꯈ꯭ꯔꯦꯕꯀꯣ ꯑꯣꯇꯤ ꯇꯧꯅꯕꯒꯤ ꯍꯤꯗꯥꯛ ꯀꯥꯞꯄꯒ ꯊꯝꯕ ꯍꯧꯔꯦ ꯑꯗꯣ ꯃꯥꯗꯤ ꯇꯨꯝꯗꯤ ꯇꯨꯝꯊꯈ꯭ꯔꯦꯕꯀꯣ ꯑꯗꯣ ꯃꯥꯒꯤ ꯁꯥꯏꯠꯀꯤ ꯚ꯭ꯌꯨꯁꯦ ꯌꯥꯝ ꯐꯖꯕꯅꯤ ꯁꯨꯃꯥꯏꯅ ꯂꯩꯌꯦ ꯑꯗꯣ ꯑꯅꯥꯕꯒꯤ ꯂꯥꯛꯑꯁꯨꯀꯣ ꯁꯨꯃꯥꯏꯅꯒ ꯍꯥꯏꯗꯤ ꯋꯥꯈꯜ ꯋꯥꯔ ꯁꯨꯃꯥꯏꯅꯒ ꯎꯕꯁꯦ ꯅꯨꯡꯉꯥꯏꯗꯅ ꯑꯩꯈꯣꯏ ꯀꯥ ꯍꯧꯖꯤꯛ ꯆꯠꯈ꯭ꯔꯦꯕꯀꯣ ꯑꯩꯈꯣꯏ ꯕꯥ ꯍꯣꯏꯒ ꯆꯠꯃꯤꯟꯅꯈ꯭ꯔꯅꯤ ꯑꯩ ꯁꯤꯗ ꯂꯩꯍꯧꯔꯦꯕꯀꯣ ꯑꯗꯣ ꯑꯩꯈꯣꯏ ꯀꯥꯒꯤ ꯀꯥꯁꯦ ꯃꯤ ꯑꯅꯤ ꯂꯩꯍꯜꯂꯦꯕ ꯃꯣꯏꯁꯦ ꯑꯁꯣꯝꯗꯅ ꯏꯕꯣꯛ ꯑꯃ ꯂꯩꯌꯦꯕꯀꯣ ꯑꯗꯨꯒ ꯁꯣꯝꯗꯅ ꯑꯩꯈꯣꯏ ꯀꯥꯒꯤ ꯂꯩꯔꯦ ꯃꯁꯥꯗꯤ ꯌꯥꯝ ꯅꯥꯟꯅ ꯊꯝꯃꯦꯕ ꯃꯣꯏꯁꯤꯡꯁꯦ ꯑꯩꯈꯣꯏ ꯀꯥꯁꯦ ꯑꯣꯇꯤ ꯇꯧꯕ ꯄꯨꯡ 1:30 ꯁ꯭ꯋꯥꯏꯗ ꯂꯣꯏꯔ ꯄꯨꯊꯣꯔꯛꯑꯦꯕꯀꯣ ꯍꯧꯖꯤꯛ ꯑꯩꯈꯣꯏ ꯑꯃꯨꯛ ꯀꯥꯈꯠꯂꯅꯤ ꯃꯊꯛꯇ ꯑꯩꯈꯣꯏ ꯊꯣꯡꯆꯥ ꯍꯣꯏꯒ ꯑꯩꯈꯣꯏ ꯀꯥꯒꯤ ꯅꯨꯄꯤꯅꯦꯕꯀꯣ ꯁꯤꯗ ꯂꯩꯁꯦ